ꯃꯌꯥꯝ ꯇꯨ ꯌꯨꯝꯗ ꯁꯨꯇꯤ ꯊꯣꯛꯂꯛꯄꯅꯦ ꯑꯗꯨ ꯌꯨꯝꯒꯤ ꯆꯝꯄ꯭ꯔꯥꯅꯦ ꯐꯖꯅ ꯆꯥꯎꯕꯅꯦ ꯌꯦꯡꯉꯨꯀꯣ ꯂꯥꯝꯕ ꯐꯪꯗ꯭ꯔꯦꯅꯦ ꯐꯪꯒꯦ ꯇꯧꯔꯒ ꯈꯨꯠꯇ ꯄꯥꯏꯔꯒ ꯎꯠꯂꯛꯀꯦ ꯌꯦꯡꯉꯨꯀꯣ ꯃꯌꯥꯝ ꯇꯨ ꯁꯤꯒꯤ ꯆꯝꯄ꯭ꯔꯥꯁꯦ ꯍꯦꯛꯀꯦꯀꯣ ꯇꯤꯡꯒꯪꯅ ꯊꯤꯜꯂꯗꯤꯕ ꯏꯃꯥ ꯑꯣꯏꯅꯤ ꯆꯥꯎꯗ꯭ꯔꯦ ꯑꯃꯨꯛ ꯃꯌꯥꯝ ꯍꯥꯎꯔꯅꯤ ꯍꯣꯔꯦꯟꯗꯤ ꯉꯥꯅꯨ ꯆꯥꯕ ꯂꯣꯏꯔ ꯁꯤ ꯐꯖꯅꯕ ꯆꯥꯊꯒꯦ ꯑꯃꯨꯛ ꯍꯥꯎꯔꯅꯤ ꯆꯥꯎꯗ꯭ꯔꯥ ꯐꯖꯔꯅꯤ ꯃꯩ ꯇꯥꯕꯅꯤ ꯍꯥꯎꯔꯅꯤ ꯃꯍꯤꯒ ꯍꯣꯝ ꯍꯣꯝ ꯂꯥꯎꯔꯒꯀꯣ ꯐꯅꯌꯥꯝ ꯄꯥꯜꯂꯤ ꯁꯤꯐꯥꯎ ꯃꯌꯥꯝ ꯈꯝꯈ꯭ꯔꯕꯅꯤ ꯐꯅꯌꯥꯝ ꯃꯤꯅ ꯐꯅꯌꯥꯝ ꯍꯦꯛꯅꯈ꯭ꯔꯕꯅꯤ ꯇꯨ ꯁꯤꯗ ꯂꯩꯔꯤꯕ ꯆꯝꯄ꯭ꯔꯥ ꯁꯤꯡꯁꯤ ꯑꯃꯨꯛꯇꯨ ꯖꯨꯕꯥꯔꯤꯗ ꯄꯥꯜꯂꯤ ꯈꯝꯖꯤꯜꯂꯛꯑꯦ ꯑꯗꯒꯤ ꯁꯤꯗ ꯁꯤꯗꯁꯨ ꯇꯨ ꯄꯥꯜꯂꯤ ꯃꯔꯛ ꯃꯔꯛꯇ ꯌꯥꯝ ꯄꯥꯜꯂꯤ ꯃꯔꯛ ꯃꯔꯛꯇ ꯄꯥꯜꯂꯤ ꯁꯤꯗ ꯑꯆꯧꯕꯅ ꯉꯥꯅꯨ ꯁꯦꯝꯕꯗꯤ ꯂꯣꯏꯈ꯭ꯔꯦ ꯃꯔꯛꯇ ꯑꯆꯧꯕ ꯑꯃ ꯄꯥꯜꯂꯤ ꯑꯁꯤꯁꯤ ꯐꯖꯅ ꯆꯥꯎꯔꯦ ꯁꯤꯅꯤ ꯑꯗꯨꯒ ꯃꯊꯛꯇꯒꯁꯨ ꯌꯥꯝ ꯄꯥꯜꯂꯤ ꯑꯁꯤꯃꯁꯨ ꯄꯥꯜꯂꯤ ꯑꯗꯨꯅ ꯑꯆꯧ ꯑꯆꯧꯕ ꯃꯐꯝ ꯄꯥꯜꯂꯤ ꯃꯔꯛ ꯃꯔꯛꯇꯁꯨ ꯐꯖꯅ ꯄꯥꯜꯂꯤ ꯖꯕꯨ ꯂꯣꯏꯅ ꯄꯥꯜꯂꯤ ꯐꯖꯗ꯭ꯔꯥ ꯋꯥꯎ ꯁꯤꯁꯤ ꯌꯥꯝ ꯄꯥꯜꯂꯤ मरक मरक पानी पाले ꯑꯗꯒꯤ ꯎꯃꯣꯔꯣꯛ ꯑꯩ ꯊꯣꯛꯂꯛꯄ ꯆꯥꯅꯕꯅꯦ ꯐꯅꯌꯥꯝꯗꯤ ꯄꯥꯟꯕꯅꯦ ꯑꯗꯣ ꯁꯨꯝ ꯆꯥꯕꯗ ꯄꯨꯡꯂꯣꯏ ꯂꯣꯏꯔꯦ ꯑꯁ ꯎꯗ꯭ꯔꯦ ꯉꯥꯏꯈꯣꯀꯣ ꯁꯤꯃ ꯍꯣꯔꯦꯟ ꯉꯥꯅꯨ ꯀꯂꯦꯖꯥꯒ ꯐꯖꯅ ꯃꯦꯠꯊꯔꯒꯦ ꯁꯥꯕꯗꯤ ꯁꯥꯕꯅꯤꯍꯦ ꯄꯥꯝꯕꯤ ꯃꯆꯥ ꯈꯛꯇꯅꯤꯗ ꯐꯖꯅ ꯄꯥꯟꯕꯅꯤ ꯍꯦꯛꯇꯣꯛꯈ꯭ꯔꯦ ꯑꯅꯤ ꯈꯛꯇ ꯉꯥꯏꯔꯦ ꯑꯇꯩ ꯑꯇꯩꯕꯨꯗꯤ ꯈꯔꯕꯨꯗꯤ ꯄꯥꯜꯂꯛꯈꯤꯅꯤ ꯃꯄꯥꯟ ꯁꯥꯕ ꯑꯃꯨꯛ ꯍꯧꯔꯛꯑꯦ ꯁꯤꯅ ꯁꯤꯇꯥꯐꯣꯟ ꯁꯤꯗꯤ ꯍꯦꯛꯄꯗꯤ ꯌꯥꯔꯅꯤ ꯃꯨꯟꯗꯤ ꯃꯨꯟꯖꯜꯂꯛꯑꯦ ꯑꯗꯨꯒꯗꯤ ꯁꯤꯁꯦ ꯕꯥꯕꯤ ꯈꯔ ꯁꯤꯟꯒꯦꯔ ꯗꯥ ꯑꯆꯧꯕ ꯈꯤꯇꯪ ꯃꯨꯜꯍꯟꯒꯦ ꯑꯗꯨꯏꯗꯤ ꯍꯦꯛꯇꯠꯂꯣꯔꯥ ꯑꯥ ꯁꯤꯗ ꯑꯃꯁꯨ ꯄꯥꯜꯂꯦ ꯇꯨ ꯃꯌꯥꯝ ꯁꯤꯇꯥꯐꯣꯟ ꯑꯩꯁ ꯑꯃꯨꯟꯕ ꯈꯔꯁꯨ ꯄꯥꯜꯂꯦꯗ ꯁꯤꯁꯨ ꯑꯃꯨꯛ ꯍꯦꯛꯀꯦꯀꯣ ꯃꯌꯥꯝ ꯑꯩ ꯍꯥꯟꯅ ꯌꯥꯝ ꯄꯥꯜꯂꯝꯃꯦ ꯍꯥꯏꯌꯦ ꯃꯤꯅ ꯂꯥꯛꯑ ꯍꯦꯛꯄ ꯑꯉꯥꯡꯉꯩꯅꯁꯨ ꯀꯩꯁꯨ ꯄꯦꯠ ꯄꯦꯠ ꯂꯥꯎꯔꯦ ꯑꯗꯨꯝ ꯐꯖꯔꯦ ꯑꯗꯨꯝ
ꯄꯥꯜꯂꯤ ꯁꯤꯗ ꯐꯅꯌꯥꯝ ꯑꯗꯨꯝ ꯐꯅꯁꯨ ꯌꯥꯟꯊꯠꯈ꯭ꯔꯦ ꯍꯥꯏ ꯃꯁꯤꯁꯦ ꯁꯤꯗꯁꯨ ꯄꯥꯜꯂꯤ ꯁꯤꯗꯁꯨ ꯑꯗꯨꯝ ꯐꯖꯅ ꯑꯗꯨꯝ ꯄꯥꯜꯂꯤ ꯌꯥꯝꯕꯨꯗꯤ ꯌꯥꯝꯗ꯭ꯔꯦꯗ ꯈꯝꯗꯤ ꯈꯝꯖꯜꯂꯛꯑꯦ